ꯑꯦꯁꯤꯌꯥ ꯀꯟꯇꯤꯅꯦꯟꯒꯤ ꯃꯅꯨꯡ ꯆꯜꯂꯤꯕ ꯄ꯭ꯔꯤꯊꯤꯕꯤꯗ ꯈ꯭ꯋꯥꯏꯗꯒꯤ ꯏꯅꯥꯛ ꯈꯨꯟꯕ ꯂꯩꯕꯥꯛ ꯑꯃꯁꯨ ꯑꯣꯏꯔꯤꯕ ꯀꯇꯥꯔꯒꯤ ꯃꯇꯥꯡꯗ ꯐꯦꯛꯁ ꯈꯔ ꯈꯪꯃꯤꯟꯅꯁꯤ꯫ ꯀꯇꯥꯔ ꯑꯣꯐꯤꯁꯤꯌꯦꯜ ꯃꯃꯤꯡꯗ ꯁ꯭ꯇꯦꯠ ꯑꯣꯐ ꯀꯇꯥꯔ ꯍꯥꯏꯔꯒ ꯈꯪꯅꯩ꯫ ꯂꯩꯕꯥꯛ ꯑꯁꯤꯗ ꯑꯔꯕꯤꯛꯅ ꯃꯦꯖꯣꯔꯤꯇꯤ ꯂꯦꯡꯒ꯭ꯋꯦꯖ ꯑꯣꯏꯔꯕꯁꯨ ꯏꯪꯂꯤꯁꯁꯨ ꯑꯗꯨꯝ ꯉꯥꯡꯅꯕ ꯂꯩꯕꯥꯛ ꯑꯃꯅꯤ꯫ ꯀꯇꯥꯔꯤ ꯔꯤꯌꯥꯜ ꯑꯁꯤꯅ ꯀꯇꯥꯔꯒꯤ ꯀꯔꯦꯟꯁꯤꯅꯤ꯫ ꯀꯇꯥꯔꯒꯤ ꯀꯔꯦꯟꯁꯤ ꯑꯃꯒ ꯏꯟꯗꯤꯌꯟ ꯔꯨꯄꯤ 22.60ꯒ ꯃꯥꯟꯅꯩ꯫ ꯀꯇꯥꯔꯒꯤ ꯀꯣꯅꯨꯡꯅ ꯗꯣꯍꯥ ꯑꯣꯏꯔꯤ꯫ ꯗꯣꯍꯥ ꯑꯁꯤ ꯀꯇꯥꯔꯒꯤ ꯀꯣꯅꯨꯡ ꯑꯣꯏꯕꯇ ꯅꯠꯇꯅ ꯀꯇꯥꯔ ꯑꯁꯤꯗ ꯈ꯭ꯋꯥꯏꯗꯒꯤ ꯆꯥꯎꯕ ꯁꯤꯇꯤ ꯑꯃꯁꯨ ꯑꯣꯏꯔꯤ꯫ ꯂꯩꯕꯥꯛ ꯑꯁꯤꯗ ꯀꯟꯇ꯭ꯔꯤ 100 ꯍꯦꯟꯕꯒꯤ ꯃꯌꯨꯝ ꯑꯣꯏꯔꯤ꯫ ꯀꯟꯇ꯭ꯔꯤ 90ꯃꯨꯛꯀꯤ ꯁꯤꯇꯤꯖꯦꯟꯁꯤꯡ ꯀꯇꯥꯔꯗ ꯚꯤꯖꯥ ꯌꯥꯎꯗꯅ ꯆꯪꯕ ꯌꯥꯍꯜꯂꯤ꯫ ꯑꯣꯏꯜ ꯑꯃꯁꯨꯡ ꯅꯦꯆꯔꯦꯜ ꯒ꯭ꯌꯥꯁ ꯃꯔꯥꯡ ꯀꯥꯏꯅ ꯄꯨꯊꯣꯛꯄꯅ ꯃꯔꯝ ꯑꯣꯏꯔꯒ GDP per capita income ꯑꯁꯤ ꯑꯁꯨꯛꯀꯤ ꯃꯇꯤꯛ ꯋꯥꯡꯍꯜꯂꯤ꯫ ꯃꯔꯝ ꯑꯁꯤꯅ ꯀꯇꯥꯔ ꯑꯁꯤ ꯄ꯭ꯔꯤꯊꯤꯕꯤꯗ ꯈ꯭ꯋꯥꯏꯗꯒꯤ ꯏꯅꯥꯛ ꯈꯨꯟꯕ ꯂꯩꯕꯥꯛ ꯑꯃ ꯑꯣꯏꯔꯤ꯫ ꯌꯥꯝꯅ ꯏꯟꯇꯔꯦꯁꯇꯤꯡ ꯑꯣꯏꯕ ꯐꯦꯛꯁ ꯑꯃꯇꯪ ꯍꯥꯏꯔꯒꯗꯤ, ꯀꯟꯇ꯭ꯔꯤ 100 ꯍꯦꯟꯕꯒꯤ ꯁꯤꯇꯤꯖꯦꯟꯁꯤꯡꯅ ꯀꯇꯥꯔꯗ ꯃꯌꯨꯝ ꯑꯣꯏꯕꯅ ꯃꯔꯝ ꯑꯣꯏꯔꯒ ꯃꯁꯥꯒꯤ ꯀꯟꯇ꯭ꯔꯤ ꯑꯣꯏꯖꯔꯕꯁꯨ ꯀꯇꯥꯔꯒꯤ ꯃꯤꯑꯣꯏ ꯍꯧꯖꯤꯛ ꯃꯥꯏꯅꯣꯔꯤꯇꯤ ꯑꯣꯏꯕ ꯍꯥꯏꯕꯗꯨ ꯑꯣꯏꯔꯤ꯫ 2.5 ꯃꯤꯂꯤꯌꯟꯅ ꯂꯩꯕꯥꯛ ꯑꯁꯤꯒꯤ ꯄꯣꯄꯨꯂꯦꯁꯟꯅꯤ꯫ ꯃꯁꯤꯒꯤ ꯃꯅꯨꯡꯗ ꯃꯨꯁꯂꯤꯝꯅ 65.5%, ꯍꯤꯟꯗꯨꯅ 15.4%, ꯈ꯭ꯔꯤꯁꯇꯤꯌꯟꯅ 14.2%, ꯕꯨꯙꯤꯁꯅ 3.3% ꯑꯃꯁꯨꯡ ꯑꯇꯣꯞꯄ ꯂꯥꯏꯅꯤꯡ ꯀꯌꯥꯒꯤ ꯐꯨꯔꯨꯞꯁꯤꯡꯅ 1.9% ꯑꯣꯏꯔꯤ꯫ ꯂꯩꯕꯥꯛ ꯑꯁꯤꯗ ꯅꯨꯄꯤ ꯇꯥꯡꯕꯅ ꯃꯔꯝ ꯑꯣꯏꯔꯒ ꯅꯨꯄꯥ ꯑꯍꯨꯝꯗ ꯅꯨꯄꯤ ꯑꯃ ꯊꯨꯡꯏ꯫ ꯂꯝꯒꯤ ꯄꯥꯛ ꯆꯥꯎꯕꯅ ꯁꯨꯞꯅꯇꯪꯒꯤ 11,586 ꯁ꯭ꯀ꯭ꯋꯥꯔ ꯀꯤꯂꯣꯃꯤꯇꯔ ꯈꯛꯇꯅꯤ꯫ ꯀꯇꯥꯔꯒꯤ ꯑꯃꯠꯇ ꯉꯥꯏꯔꯕ ꯌꯨꯝꯂꯣꯟꯅꯕ ꯂꯩꯕꯥꯛ ꯑꯗꯨꯗꯤ ꯁꯥꯎꯗꯤ ꯑꯔꯦꯕꯤꯌꯥꯅꯤ꯫ ꯀꯇꯥꯔꯒꯤ ꯃꯤꯑꯣꯏꯁꯤꯡ ꯑꯊꯨꯝ ꯑꯍꯥꯎ ꯆꯤꯟꯖꯥꯛ ꯑꯁꯤ ꯌꯥꯝꯅ ꯄꯥꯝꯃꯤ꯫ ꯃꯔꯝ ꯑꯁꯤꯅ ꯑꯌꯨꯛ ꯑꯃꯁꯨꯡ ꯅꯨꯃꯤꯗꯥꯡꯗ ꯆꯠꯅꯕꯤ ꯑꯣꯏꯅ ꯈꯣꯍꯤ ꯑꯁꯤ ꯆꯥꯅꯩ꯫ ꯐꯦꯕ꯭ꯔꯨꯋꯥꯔꯤ 2015ꯗ ꯄꯥꯡꯊꯣꯛꯈꯤꯕ ꯋꯥꯔꯜ ꯃꯣꯇꯣꯀ꯭ꯔꯣꯁ ꯆꯦꯝꯄꯤꯌꯟꯁꯤꯞꯀꯤ ꯑꯣꯄꯅꯤꯡ ꯇ꯭ꯔꯤꯞ ꯑꯁꯤ ꯀꯇꯥꯔꯗ ꯄꯥꯡꯊꯣꯛꯈꯤ꯫ ꯑꯗꯨꯕꯨ ꯅꯨꯡꯊꯤꯜꯒꯤ ꯃꯇꯝꯗ ꯌꯥꯝꯅ ꯁꯥꯕꯅ ꯃꯔꯝ ꯑꯣꯏꯔꯒ ꯅꯨꯃꯤꯗꯥꯡꯒꯤ ꯃꯇꯝꯗ ꯄꯥꯡꯊꯣꯛꯈꯤꯕ ꯂꯩꯕꯥꯛ ꯑꯃꯅꯤ꯫ ꯂꯩꯕꯥꯛ ꯑꯁꯤꯗ ꯀꯦꯃꯦꯜ ꯔꯦꯁꯤꯡ ꯁ꯭ꯄꯣꯔꯠ ꯑꯁꯤ ꯌꯥꯝꯅ ꯄꯥꯝꯅꯩ꯫ ꯉꯜꯂꯤꯉꯩ ꯃꯇꯝꯗ ꯀꯦꯃꯦꯜ ꯔꯦꯁꯤꯡ ꯑꯁꯤ ꯑꯉꯥꯡ ꯁꯤꯖꯤꯟꯅꯗꯨꯅ ꯄꯥꯡꯊꯣꯛꯂꯝꯃꯤ꯫ ꯑꯗꯨꯕꯨ 2004ꯗ ꯈꯨꯗꯣꯡꯊꯤꯕ ꯊꯧꯗꯣꯛ ꯑꯃ ꯊꯣꯛꯈꯤ꯫ ꯃꯔꯝ ꯑꯁꯤꯅ ꯀꯟꯇ꯭ꯔꯤ ꯑꯁꯤꯗ ꯑꯉꯥꯡ ꯁꯤꯖꯤꯟꯅꯕꯒꯤ ꯃꯍꯨꯠꯇ ꯔꯣꯕꯣꯠ ꯑꯣꯏꯅ ꯁꯤꯖꯤꯟꯅꯗꯨꯅ ꯀꯦꯃꯦꯜ ꯔꯦꯁꯤꯡ ꯑꯁꯤ ꯄꯥꯡꯊꯣꯛꯂꯤ꯫ ꯀꯟꯇ꯭ꯔꯤ ꯑꯁꯤꯗ ꯄꯦꯇ꯭ꯔꯣꯜꯒꯤ ꯃꯃꯜ ꯑꯁꯤ ꯑꯁꯨꯛꯀꯤ ꯃꯇꯤꯛ ꯍꯣꯡꯏ, ꯕꯔꯒꯔ ꯑꯃꯒꯤ ꯃꯃꯜꯅ ꯍꯦꯟꯅ ꯇꯥꯡꯕ ꯍꯥꯏꯕꯗꯨ ꯑꯣꯏꯔꯤ꯫ ꯂꯩꯕꯥꯛ ꯑꯁꯤ ꯍꯥꯟꯅ ꯕ꯭ꯔꯤꯇꯤꯁꯀꯤ ꯂꯣꯏꯅꯝ ꯁꯥꯁꯟ ꯃꯈꯥꯗ ꯂꯩꯔꯝꯃꯤ, ꯑꯗꯨꯕꯨ 1971ꯗ ꯏꯟꯗꯤꯄꯦꯟꯗꯦꯟꯁ ꯐꯪꯈꯤꯕ ꯂꯩꯕꯥꯛ ꯑꯃꯅꯤ꯫ ꯂꯩꯕꯥꯛ ꯑꯁꯤꯒꯤ ꯅꯦꯁꯅꯦꯜ ꯑꯦꯟꯊꯦꯝ ꯑꯁꯤꯁꯨ 1996ꯀꯤ ꯗꯤꯁꯦꯝꯕꯔꯗ ꯑꯦꯗꯣꯞ ꯇꯧꯈꯤ꯫ ꯂꯩꯕꯥꯛ ꯑꯁꯤꯗ ꯏꯝꯄ꯭ꯂꯣꯌꯤꯁꯤꯡꯗꯒꯤ ꯏꯟꯀꯝ ꯇꯦꯛꯁ ꯑꯃꯠꯇ ꯂꯧꯗꯦ꯫ ꯂꯩꯕꯥꯛ ꯑꯁꯤꯗ ꯂꯩꯔꯤꯕ ꯁꯥꯏꯀꯜ ꯄꯥꯠ ꯑꯁꯤ ꯈ꯭ꯋꯥꯏꯗꯒꯤ ꯁꯥꯡꯕꯅ ꯃꯔꯝ ꯑꯣꯏꯔꯒ ꯒꯤꯅꯦꯁ ꯋꯥꯔꯜ ꯔꯦꯀꯣꯔꯗ ꯊꯝꯕ ꯉꯝꯂꯤ꯫ ꯁꯥꯏꯀꯜ ꯄꯥꯠ ꯑꯁꯤꯒꯤ ꯑꯁꯥꯡꯕꯅ 33 ꯀꯤꯂꯣꯃꯤꯇꯔꯅꯤ, ꯑꯗꯨꯒ ꯑꯄꯥꯛꯄꯅ 7 ꯃꯤꯇꯔ ꯑꯣꯏꯔꯤ꯫ ꯂꯩꯕꯥꯛ ꯑꯁꯤꯗ ꯐꯣꯔꯦꯅꯔꯁꯤꯡꯅ ꯂꯟ ꯊꯨꯝ ꯂꯩꯁꯤꯟꯕꯗ ꯑꯍꯥꯟꯕ ꯑꯌꯥꯕ ꯄꯤꯈꯤꯕ ꯃꯐꯝ ꯑꯗꯨꯗꯤ ꯄꯤꯌꯔ ꯀꯇꯥꯔꯅꯤ꯫ ꯄ꯭ꯔꯤꯊꯤꯕꯤꯗ ꯈ꯭ꯋꯥꯏꯗꯒꯤ ꯋꯥꯡꯕ ꯏꯟꯗꯣꯔ ꯔꯣꯂꯔ ꯀꯣꯁꯇꯔ ꯑꯁꯤ ꯀ꯭ꯋꯦꯁ ꯗꯣꯍꯥꯒꯤ ꯊꯤꯝ ꯄꯥꯔꯛ ꯃꯅꯨꯡꯗ ꯂꯩ꯫ ꯂꯩꯕꯥꯛ ꯑꯁꯤꯒꯤ ꯀꯣꯅꯨꯡ ꯗꯣꯍꯥꯃꯛꯇꯗ ꯂꯩꯔꯤꯕ ꯁꯥꯏꯔꯦꯞ ꯗꯥꯎꯟ ꯇꯥꯎꯟ ꯑꯁꯤ ꯍꯧꯖꯤꯛꯀꯤ ꯃꯇꯝꯒ ꯌꯥꯝꯅ ꯆꯨꯅꯔꯕ ꯁꯤꯇꯤ ꯑꯃꯅꯤ꯫ ꯃꯐꯝ ꯑꯁꯤꯗ ꯑꯗꯣꯝꯅ ꯀꯣꯐꯤ ꯁꯣꯞꯁ ꯑꯃꯗꯤ ꯔꯦꯁꯇꯨꯔꯦꯟꯠ ꯃꯔꯥꯡ ꯀꯥꯏꯅ ꯎꯕ ꯐꯪꯒꯅꯤ꯫ ꯂꯩꯕꯥꯛ ꯑꯁꯤꯗ ꯐꯣꯔꯦꯁꯠꯀꯤ ꯑꯦꯔꯤꯌꯥ ꯑꯁꯤ 0%ꯅꯤ, ꯑꯃꯠꯇ ꯂꯩꯇꯦ꯫ ꯂꯩꯕꯥꯛ ꯑꯁꯤꯗ ꯂꯩꯔꯤꯕ ꯍꯃꯥꯗ ꯏꯟꯇꯔꯅꯦꯁꯅꯦꯜ ꯑꯦꯌꯥꯔꯄꯣꯔꯠ ꯑꯁꯤ ꯈ꯭ꯋꯥꯏꯗꯒꯤ ꯐꯕ ꯑꯦꯌꯥꯔꯄꯣꯔꯠ ꯑꯣꯏꯕꯅ ꯃꯔꯝ ꯑꯣꯏꯔꯒ ꯁ꯭ꯀꯥꯏꯇ꯭ꯔꯦꯛꯁ ꯋꯥꯔꯜꯗ ꯑꯦꯌꯥꯔꯄꯣꯔꯠ ꯑꯦꯋꯥꯔꯗꯇ ꯊꯪꯅ ꯊꯪꯅꯅ ꯇꯔꯨꯛꯔꯛ ꯐꯪꯈ꯭ꯔꯦ꯫ 2021ꯗ ꯁ꯭ꯀꯥꯏꯇ꯭ꯔꯦꯛꯁꯅ ꯁꯤꯟꯕ ꯑꯦꯌꯥꯔꯂꯥꯏꯟ ꯑꯣꯐ the ꯏꯌꯥꯔꯒꯤ ꯑꯦꯋꯥꯔꯗ ꯑꯁꯤ ꯀꯇꯥꯔ ꯑꯦꯌꯥꯔꯋꯦꯁꯅ ꯐꯪꯕ ꯍꯥꯏꯕꯗꯨ ꯑꯣꯏꯔꯤ꯫ ꯍꯃꯥꯗ ꯏꯟꯇꯔꯅꯦꯁꯅꯦꯜ ꯑꯦꯌꯥꯔꯄꯣꯔꯠꯇ ꯂꯩꯔꯤꯕ ꯖꯤꯌꯥꯟ ꯇꯦꯗꯤ ꯕꯤꯌꯥꯔ ꯑꯁꯤꯅ ꯑꯃꯨꯛꯀ ꯍꯦꯟꯅ ꯑꯦꯌꯥꯔꯄꯣꯔꯠ ꯑꯁꯤꯕꯨ ꯐꯦꯃꯁ ꯑꯣꯏꯍꯜꯂꯤ꯫ ꯑꯦꯌꯥꯔꯄꯣꯔꯠ ꯑꯁꯤ 2014ꯗ ꯍꯥꯡꯗꯣꯛꯈꯤ꯫ ꯆꯠꯂꯤꯕ ꯆꯩꯆꯠ ꯑꯁꯤꯒꯤ ꯅꯕꯦꯝꯕꯔꯒꯤ ꯇꯥꯡ 20ꯗꯒꯤ ꯍꯧꯒꯗꯧꯔꯤꯕ ꯐꯤꯐꯥ ꯋꯥꯔꯜ ꯀꯞ ꯑꯁꯤꯁꯨ ꯂꯩꯕꯥꯛ ꯑꯁꯤꯅ ꯍꯣꯁ ꯑꯣꯏꯒꯗꯧꯔꯤ꯫ ꯃꯤꯗꯜ ꯏꯁ ꯀꯟꯇ꯭ꯔꯤꯗ ꯑꯍꯥꯟꯕ ꯌꯨꯝꯕꯨ ꯑꯣꯏꯕꯇ ꯅꯠꯇꯅ ꯐꯤꯐꯥ ꯋꯥꯔꯜ ꯀꯞ ꯑꯁꯤꯒꯤ ꯌꯨꯝꯕꯨ ꯑꯣꯏꯕꯗ ꯈ꯭ꯋꯥꯏꯗꯒꯤ ꯄꯤꯛꯄ ꯀꯟꯇ꯭ꯔꯤ ꯑꯣꯏꯔꯤ꯫ ꯐꯤꯐꯥ ꯋꯥꯔꯜ ꯀꯞꯀꯤ ꯍꯤꯁꯇ꯭ꯔꯤꯗ ꯀꯥꯔꯕꯣꯟ ꯅ꯭ꯌꯨꯇ꯭ꯔꯦꯜ ꯑꯣꯏꯍꯟꯕ ꯑꯍꯥꯟꯕ ꯂꯩꯕꯥꯛ ꯍꯥꯏꯕꯗꯨꯁꯨ ꯑꯣꯏꯔꯒꯅꯤ꯫ ꯀꯟꯇ꯭ꯔꯤ ꯑꯌꯥꯝꯕ ꯁꯇꯔꯗꯦ ꯑꯃꯁꯨꯡ ꯁꯟꯗꯦꯗ ꯋꯤꯀꯦꯟ ꯑꯣꯏꯔꯕꯁꯨ, ꯂꯩꯕꯥꯛ ꯑꯁꯤꯗꯗꯤ ꯏꯁꯂꯥꯃꯤꯛ ꯂꯣ ꯆꯠꯄꯅ ꯃꯔꯝ ꯑꯣꯏꯔꯒ ꯐ꯭ꯔꯥꯏꯗꯦ ꯑꯃꯗꯤ ꯁꯇꯔꯗꯦꯗ ꯋꯤꯀꯦꯟ ꯑꯣꯏꯔꯤ꯫ ꯂꯩꯕꯥꯛ ꯑꯁꯤꯗ ꯀꯥꯔꯥꯛ ꯍꯥꯏꯅ ꯈꯪꯅꯕ ꯆꯥ ꯃꯈꯜ ꯑꯁꯤ ꯌꯥꯝꯅ ꯄꯥꯝꯅ ꯊꯛꯅꯩ꯫ ꯃꯦꯛꯕꯁ ꯍꯥꯏꯅ ꯈꯪꯅꯕ ꯔꯥꯏꯁ, ꯃꯤꯠ ꯑꯃꯁꯨꯡ ꯚꯦꯖꯤꯇꯦꯕꯜꯅ ꯄꯨꯜꯂꯒ ꯁꯦꯝꯕ ꯑꯁꯤꯅ ꯀꯇꯥꯔꯒꯤ ꯅꯦꯁꯅꯦꯜ this ꯑꯣꯏꯔꯤ꯫ ꯂꯩꯕꯥꯛ ꯑꯁꯤꯗ ꯂꯩꯔꯤꯕ ꯃꯤꯑꯣꯏꯁꯤꯡ ꯑꯁꯤ ꯃꯈꯣꯏꯒꯤ ꯃꯦꯟ ꯃꯤꯜ ꯑꯁꯤ ꯂꯟꯆ ꯇꯥꯏꯝꯗ ꯆꯥꯏ꯫ ꯂꯩꯕꯥꯛ ꯑꯁꯤꯅ ꯈ꯭ꯋꯥꯏꯗꯒꯤ ꯐ꯭ꯂꯦꯠ ꯑꯣꯏꯕ ꯂꯩꯕꯥꯛꯁꯤꯡꯒꯤ ꯃꯅꯨꯡꯗ ꯃꯥꯜꯗꯤꯚꯁꯀꯤ ꯍꯦꯛ ꯃꯊꯪꯗ ꯂꯩꯕ ꯂꯩꯕꯥꯛ ꯍꯥꯏꯕꯗꯨ ꯑꯣꯏꯔꯤ꯫ ꯅꯨꯝꯕꯤꯑꯣ 2022 ꯔꯤꯄꯣꯔꯠꯀꯤ ꯃꯇꯨꯡ ꯏꯟꯅ, ꯀ꯭ꯔꯥꯏꯝ ꯂꯩꯇꯕ ꯈ꯭ꯋꯥꯏꯗꯒꯤ ꯁꯦꯐꯦꯁ ꯑꯣꯏꯕ ꯂꯩꯕꯥꯛꯁꯤꯡꯒꯤ ꯃꯅꯨꯡꯗ ꯑꯅꯤꯁꯨꯕ ꯇꯥꯔꯤ꯫ ꯂꯩꯕꯥꯛ ꯑꯁꯤꯒꯤ ꯂꯤꯇꯔꯦꯁꯤ ꯔꯦꯠꯅ 93.46% ꯑꯣꯏꯔꯤ꯫ ꯂꯩꯕꯥꯛ ꯑꯁꯤꯗ ꯂꯩꯔꯤꯕ ꯈꯣꯔ ꯑꯜ ꯑꯥꯏꯗꯦꯠ ꯍꯥꯏꯔꯤꯕ ꯑꯁꯤ ꯁꯃꯨꯗ꯭ꯔꯒ ꯁꯦꯟ ꯗ꯭ꯌꯨꯟꯁꯀ ꯁꯝꯅꯕ ꯃꯐꯝ ꯑꯍꯨꯝꯒꯤ ꯃꯅꯨꯡꯗ ꯑꯃꯅꯤ꯫ ꯑꯃꯤꯔ ꯁꯦꯈ ꯇꯃꯤꯝ ꯕꯤꯟ ꯍꯃꯗ ꯑꯜ ꯊꯥꯅꯤꯅ ꯂꯩꯕꯥꯛ ꯑꯁꯤꯒꯤ ꯂꯤꯗꯔ ꯑꯣꯏꯔꯤ꯫ ꯑꯜ ꯊꯥꯅꯤꯒꯤ ꯐꯦꯃꯤꯂꯤꯅ 1825ꯀꯤ ꯃꯇꯝꯗꯒꯤ ꯔꯨꯜ ꯇꯧꯗꯨꯅ ꯂꯥꯛꯄ ꯂꯩꯕꯥꯛ ꯍꯥꯏꯕꯗꯨ ꯑꯣꯏꯔꯤ ꯀꯇꯥꯔ꯫